ꯁꯦꯟꯃꯤꯠꯂꯣꯟꯗ ꯃꯤꯄꯥꯜ ꯇꯥꯡꯗꯨꯅ ꯂꯩꯔꯤꯕ ꯃꯅꯤꯄꯨꯔ ꯊꯕꯛꯇ ꯃꯥꯏ ꯑꯣꯟꯁꯤꯟꯗꯨꯅ ꯆꯥꯎꯈꯠꯄ ꯁ꯭ꯇꯦꯠ ꯑꯃ ꯑꯣꯏꯅꯕ ꯍꯣꯠꯅꯁꯤ ꯍꯥꯏꯅ ꯁꯦꯛꯃꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯍꯩꯈꯥꯝ ꯗꯤꯡꯒꯣꯟꯅ ꯐꯣꯡꯗꯣꯔꯛꯂꯤ꯫ ꯋꯥꯐꯝ ꯑꯁꯤ ꯉꯁꯤ Manipur State Rural Livelihood Mission Imphal ꯋꯦꯁꯀꯤ ꯃꯤꯠꯌꯦꯡ ꯃꯈꯥꯗ ꯂꯣꯏꯕꯤ ꯆꯤꯡꯁꯥꯡ VLFꯅ ꯁꯤꯟꯗꯨꯅ ꯐꯌꯦꯡ ꯒ꯭ꯔꯥꯝ ꯄꯟꯆꯥꯌꯠꯀꯤ ꯃꯅꯨꯡ ꯆꯟꯅ ꯂꯩꯔꯤꯕꯁꯤꯡꯒꯤ ꯑꯣꯏꯕ ꯅꯣꯡꯃꯒꯤ ꯑꯣꯏꯕ ꯀꯟꯚꯔꯖꯦꯟꯁ ꯃꯦꯂꯥ ꯍꯧꯗꯣꯛꯄꯒꯤ ꯊꯧꯔꯝꯗ ꯐꯣꯡꯗꯣꯛꯈꯤꯕꯅꯤ꯫ ꯃꯦꯂꯥ ꯍꯧꯗꯣꯛꯄꯒ ꯃꯔꯤ ꯂꯩꯅꯅ ꯄꯥꯡꯊꯣꯛꯄ ꯊꯧꯔꯝ ꯑꯗꯨꯗ ꯐꯌꯦꯡ ꯒ꯭ꯔꯥꯝ ꯄꯟꯆꯥꯌꯠꯀꯤ ꯆꯦꯌꯔꯄꯔꯁꯟ ꯑꯉꯣꯝ ꯒꯣꯖꯦꯟꯗ꯭ꯔꯣ, ꯂꯝꯁꯥꯡ SDO Madan Gopal ꯂꯥꯏꯁ꯭ꯔꯝ ꯑꯃꯗꯤ ꯍꯥꯎꯔꯥꯡ ꯁꯥꯕꯜ CD ꯕ꯭ꯂꯣꯛꯀꯤ ꯕ꯭ꯂꯣꯛ ꯃꯤꯁꯟ ꯃꯦꯅꯦꯖꯔ ꯀ꯭ꯔꯤꯇꯤꯕꯥꯁ ꯋꯥꯍꯦꯡꯕꯝꯅ ꯊꯧꯔꯝꯒꯤ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ PRI VVO convergence ꯄ꯭ꯔꯣꯖꯦꯛꯀ ꯈꯨꯠꯁꯝꯅꯗꯨꯅ ꯐꯌꯦꯡ ꯃꯈꯥ ꯂꯩꯀꯥꯏ ꯀꯥꯡꯖꯩꯕꯨꯡꯗ ꯄꯥꯡꯊꯣꯛꯈꯤꯕ ꯀꯟꯚꯔꯖꯦꯟꯁ ꯃꯦꯂꯥ ꯑꯗꯨꯗ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠ 21ꯅ ꯁꯔꯨꯛ ꯌꯥꯈꯤ꯫ ꯊꯧꯔꯝ ꯑꯗꯨꯒꯤ ꯆꯤꯐ ꯒꯦꯁ꯭ꯠꯀꯤ ꯋꯥꯔꯣꯜ ꯄꯤꯔꯗꯨꯅ MLA ꯍꯩꯈꯥꯝ ꯗꯤꯡꯒꯣꯟꯅ ꯃꯈꯥ ꯇꯥꯅ ꯍꯥꯏ, ꯃꯅꯤꯄꯨꯔ ꯃꯁꯥꯒꯤ ꯁꯦꯟꯊꯣꯛ ꯅꯤꯡꯊꯤꯅ ꯂꯩꯇꯕ ꯑꯃꯗꯤ ꯄꯣꯠꯊꯣꯛ ꯂꯩꯇꯕ ꯃꯤꯄꯥꯜ ꯇꯥꯡꯗꯨꯅ ꯂꯩꯕ ꯂꯝꯗꯝ ꯑꯃꯅꯤ꯫ ꯃꯤꯄꯥꯟ ꯇꯥꯡꯗꯨꯅ ꯂꯩꯔꯤꯕ ꯑꯁꯤ ꯂꯝꯗꯝ ꯑꯁꯤꯗ ꯂꯩꯔꯤꯕ ꯑꯩꯈꯣꯏ ꯈ꯭ꯋꯥꯏꯅ ꯊꯕꯛꯇ ꯃꯥꯏ ꯑꯣꯟꯁꯤꯟꯗꯨꯅ ꯏꯁꯥꯒꯤ ꯁꯦꯟꯊꯣꯛ ꯂꯩꯅꯕ ꯍꯣꯠꯅꯕ ꯃꯊꯧ ꯇꯥꯏ꯫ ꯑꯗꯨꯃꯛꯄꯨ ꯂꯝꯗꯝ ꯑꯁꯤꯒꯤ ꯃꯤꯌꯥꯝꯅ ꯇꯧꯒꯗꯕ ꯊꯕꯛꯇ ꯃꯥꯏ ꯑꯣꯟꯁꯤꯟꯕꯒꯤ ꯃꯍꯨꯠ ꯇꯧꯔꯣꯏꯗꯕ ꯊꯕꯛ ꯀꯌꯥ ꯇꯧꯗꯨꯅ ꯂꯩꯕꯅ ꯑꯩꯈꯣꯏꯒꯤ ꯂꯩꯕꯥꯛ ꯑꯁꯤ ꯆꯥꯎꯈꯠꯄꯒꯤ ꯂꯝꯗ ꯊꯤꯟꯊꯅꯕ ꯃꯆꯥꯛ ꯑꯃ ꯑꯣꯏꯔꯤ꯫ ꯁꯃꯥꯖ ꯑꯃ ꯆꯥꯎꯈꯠꯀꯦ ꯍꯥꯏꯔꯕꯗꯤ ꯊꯕꯛꯇ ꯃꯥꯏ ꯑꯣꯟꯁꯤꯟꯕ ꯇꯉꯥꯏ ꯐꯗꯦ ꯍꯥꯏꯔꯗꯨꯅ ꯂꯝꯗꯝ ꯑꯁꯤꯒꯤ ꯂꯩꯔꯤꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯔꯝꯅ ꯏꯁꯥꯅ ꯈꯪꯅꯤꯡꯕ ꯗꯤꯄꯥꯔꯠꯃꯦꯟꯠꯁꯤꯡꯗꯒꯤ ꯂꯧꯅꯤꯡꯕ ꯈꯨꯗꯣꯡꯆꯥꯕꯁꯤꯡ ꯃꯦꯂꯥ ꯑꯁꯤꯗꯒꯤ ꯂꯧꯍꯧꯁꯤ ꯍꯥꯏꯈꯤ꯫ ꯑꯩꯈꯣꯏꯅ ꯈꯨꯟ ꯑꯃ ꯆꯥꯎꯈꯠꯀꯦ ꯍꯥꯏꯇꯥꯔꯒꯗꯤ, ꯅꯠꯇ꯭ꯔꯒ ꯁꯃꯥꯖ ꯑꯃ ꯆꯥꯎꯈꯠꯀꯦ ꯍꯥꯏꯇꯥꯔꯒꯗꯤ, ꯁ꯭ꯇꯦꯠ ꯑꯃ ꯆꯥꯎꯈꯠꯀꯦ ꯍꯥꯏꯇꯥꯔꯒꯗꯤ, ꯑꯩꯈꯣꯏ ꯄꯨꯟꯅ ꯊꯕꯛꯇ ꯃꯥꯏ ꯑꯣꯟꯁꯤꯟꯃꯤꯟꯅꯗꯨꯅ ꯑꯩꯈꯣꯏ ꯁꯦꯟꯃꯤꯠꯂꯣꯟ ꯐꯒꯠꯅꯕ, ꯑꯩꯈꯣꯏꯒꯤ ꯊꯕꯛ ꯊꯧꯔꯝꯗ ꯍꯦꯟꯅ ꯗꯦꯕꯂꯞꯃꯦꯟ ꯑꯣꯏꯕ ꯑꯐꯕ ꯀꯩꯅꯣꯝ ꯈꯨꯟꯅꯥꯏ ꯑꯃ ꯄꯨꯔꯛꯅꯕ ꯑꯩꯈꯣꯏ ꯍꯣꯠꯅꯕ ꯗꯔꯀꯥꯔ ꯑꯣꯏ ꯍꯥꯏꯕꯗꯨ ꯁꯨꯃꯥꯏꯅ ꯊꯝꯖꯅꯤꯡꯉꯤ꯫ ꯑꯗꯨꯅ ꯉꯁꯤ ꯈꯨꯒꯥꯏ ꯈꯨꯗꯤꯡꯃꯛ ꯑꯁꯦ ꯉꯁꯤ ꯑꯅꯧꯕ ꯐꯌꯦꯡꯗ ꯑꯆꯧꯕ ꯃꯌꯣꯜ ꯑꯃ ꯀꯩꯅꯣꯁꯤꯗ ꯏꯃꯥ ꯏꯕꯦꯜꯁꯤꯡꯅ ꯁꯣꯏꯗꯅ ꯁꯨꯡꯁꯣꯏ ꯁꯣꯏꯗꯅ ꯇꯨꯡꯒꯤ ꯑꯁꯥ ꯑꯃ ꯁꯣꯏꯗꯅ ꯄꯨꯔꯛꯀꯅꯤ ꯍꯥꯏꯕꯁꯦ ꯑꯩ ꯁꯨꯃꯥꯏꯅ ꯊꯝꯖꯅꯤꯡꯉꯤ꯫ ꯑꯗꯨꯅ ꯇꯧꯔꯀꯥꯟꯗ ꯍꯥꯏꯔꯤꯕ ꯑꯩꯈꯣꯏꯒꯤ VLFꯀꯤ ꯇꯤꯝ ꯑꯁꯤꯒ ꯄꯨꯟꯃꯤꯟꯅꯔꯀꯥꯟꯗ ꯍꯦꯟꯅ ꯃꯄꯥꯡꯒꯜ ꯂꯩꯕ ꯑꯗꯨꯒꯨꯝꯕ VLF ꯍꯦꯟꯅ ꯇꯧꯕ ꯇꯧꯕ ꯊꯕꯛ ꯈꯨꯗꯤꯡꯃꯛꯇ ꯆꯥꯎꯈꯠꯄ ꯑꯗꯨꯒ ꯈꯟꯅꯃꯤꯟꯅꯔꯀꯥꯟꯗ ꯀꯗꯥꯏꯗ ꯀꯔꯤ ꯁꯣꯠꯊꯕ ꯂꯩ, ꯀꯗꯥꯏꯗ ꯀꯔꯤ ꯑꯁꯣꯏꯕ ꯂꯩ, ꯀꯗꯥꯏꯗ ꯀꯔꯤ ꯄꯤꯈꯠꯅꯕ ꯂꯩ ꯍꯥꯏꯕꯁꯤꯡ ꯗꯦꯕꯂꯞꯃꯦꯟ ꯂꯣꯝꯗ ꯍꯦꯟꯅ ꯃꯥꯡꯖꯤꯜ ꯊꯥꯅ ꯆꯠꯅꯅꯕ ꯑꯩꯈꯣꯏ ꯄꯨꯟꯅ ꯍꯣꯠꯅꯃꯤꯟꯅꯁꯤ ꯍꯥꯏꯕ ꯁꯨꯃꯥꯏꯅ ꯑꯩ ꯊꯝꯖꯅꯤꯡꯉꯤ꯫ ꯑꯗꯨꯅ ꯃꯔꯨꯑꯣꯏꯅ ꯑꯩꯈꯣꯏ ꯐꯌꯦꯡ ꯄ꯭ꯔꯖꯥꯒꯤ ꯄꯦꯟꯗꯕ ꯉꯁꯤꯒꯤ ꯁꯤꯒꯨꯝꯕ ꯃꯤꯇꯤꯡꯁꯤꯡ ꯃꯌꯥꯝ ꯑꯃ ꯇꯧꯍꯟꯅꯤꯡꯕ ꯃꯌꯥꯝ ꯑꯃ ꯂꯩꯔꯝꯒꯅꯤꯅ ꯈꯜꯂꯦ꯫ ꯑꯗꯨꯕꯨ ꯇꯥꯟꯖꯥꯁꯤꯅ ꯃꯔꯝ ꯑꯣꯏꯔꯀꯥꯟꯗ ꯑꯩꯅ ꯍꯥꯟꯅ ꯉꯥꯡꯕꯒꯤ ꯇꯥꯟꯖꯥ ꯑꯃ ꯄꯤꯔꯤꯁꯤꯅ ꯃꯗꯨꯒꯤ ꯐꯣꯡꯗꯣꯛꯄꯒꯤ ꯇꯥꯟꯖꯥꯗꯣ ꯑꯗꯨꯕꯨꯗꯤ ꯄꯤꯕꯤꯗ꯭ꯔꯦ꯫ ꯑꯗꯨꯃꯛꯄꯨ ꯑꯩꯅ ꯄꯟꯖꯕꯗ ꯂꯝꯕꯤ ꯊꯣꯡꯒꯤꯕꯨ ꯑꯣꯏꯔꯣ, ꯑꯃꯒꯤꯕꯨ ꯑꯣꯏꯔꯣ, ꯁꯣꯏꯗꯅ ꯍꯥꯏꯗꯤ ꯂꯥꯟꯅ ꯆꯍꯤ ꯑꯃ ꯍꯧꯔꯒ ꯂꯥꯟꯈ꯭ꯔꯦ, ꯃꯃꯥꯡꯒꯤ ꯇꯥꯡꯒꯤꯁꯨ ꯉꯥꯏꯔꯦ, ꯀꯣꯚꯤꯗꯅ ꯆꯍꯤ ꯀꯌꯥ ꯑꯃ ꯑꯩꯈꯣꯏ ꯃꯌꯥꯝ ꯑꯃ ꯃꯥꯡꯍꯟꯈ꯭ꯔꯦ꯫